ꯀꯣꯔꯒꯤ ꯗꯤꯄꯣꯖꯤꯠ ꯑꯦꯗ꯭ꯔꯦꯁ ꯁꯇꯣꯁꯤ ꯃꯥꯏꯅꯤꯡ ꯑꯦꯄ꯭ꯂꯤꯀꯦꯁꯟꯗ ꯁꯦꯐ ꯑꯣꯏꯅ ꯂꯤꯡꯛ ꯇꯧꯈꯔꯦ ꯍꯥꯏꯔꯒꯗꯤ, ꯏꯆꯤꯟ ꯏꯅꯥꯎꯁꯤꯡꯒꯤ ꯃꯦꯇꯥꯃꯥꯛꯁ ꯋꯥꯂꯦꯠꯇ 0.1 ꯀꯣꯔ ꯔꯤꯁꯤꯞ ꯑꯣꯏꯔꯝꯃꯅꯤ꯫ ꯃꯌꯥꯝ ꯉꯁꯤꯒꯤ ꯚꯤꯗꯤꯑꯣ ꯑꯁꯤ ꯄꯣꯁ ꯇꯧꯔꯒ ꯅꯁꯥ ꯅꯁꯥꯒꯤ ꯃꯦꯇꯥꯃꯥꯛꯁ ꯋꯥꯂꯦꯠ ꯍꯥꯡꯉꯒ ꯌꯦꯡꯕꯤꯌꯨ꯫ ꯐ꯭ꯔꯦꯟꯁ, 0.1 ꯀꯣꯔꯒꯤ ꯚꯦꯂꯨ ꯗꯣꯂꯔ 655.54 ꯁꯦꯟꯠꯅꯤ꯫ ꯐ꯭ꯔꯦꯟꯁ, ꯑꯁꯤꯗ ꯎꯔꯤꯕ ꯚꯦꯂꯨ ꯑꯁꯤ ꯀꯣꯔ ꯑꯃꯒꯤ ꯁꯔꯨꯛ 10 ꯊꯣꯛꯅ ꯈꯥꯏꯔꯕ ꯃꯇꯨꯡꯗ ꯁꯔꯨꯛ ꯑꯃꯈꯛꯀꯤ ꯄ꯭ꯔꯥꯏꯁꯅꯤ꯫ ꯉꯁꯤ ꯐꯥꯎꯕꯗ ꯏꯆꯤꯟ ꯏꯅꯥꯎꯁꯤꯡꯅ ꯀꯣꯔ ꯑꯃꯒꯤ ꯁꯔꯨꯛ ꯑꯃꯈꯛꯇꯪ ꯑꯣꯏꯔꯕꯁꯨ, ꯍꯥꯏꯕꯗꯤ 0.1 ꯀꯣꯔ ꯈꯛꯇꯪ ꯑꯣꯏꯔꯕꯁꯨ ꯃꯥꯏꯅꯤꯡ ꯇꯧꯍꯧꯔꯦ ꯍꯥꯏꯔꯒꯗꯤ, 0.1 ꯀꯣꯔꯒꯤ ꯚꯦꯂꯨ ꯗꯣꯂꯔ 655.54 ꯁꯦꯟꯠꯅꯤ꯫ ꯑꯁꯤ ꯑꯩꯈꯣꯏ INRꯗ ꯌꯦꯡꯉꯒꯗꯤ, INRꯗ 655.54 ꯗꯣꯂꯔꯒꯤ ꯚꯦꯂꯨ INRꯗ 54,216.80 ꯄꯩꯁꯥꯅꯤ꯫ ꯍꯥꯏꯕꯗꯤ 0.1 ꯀꯣꯔꯒꯤ ꯚꯦꯂꯨ 54,000ꯒꯤ ꯃꯊꯛꯇꯅꯤ꯫ ꯑꯗꯨꯒ ꯀꯣꯔ ꯑꯃꯒꯤ ꯚꯦꯂꯨ ꯀꯌꯥ ꯑꯣꯏꯅꯤ ꯍꯥꯏꯕꯗꯨ ꯏꯆꯤꯟ ꯏꯅꯥꯎꯁꯤꯡ ꯉꯁꯤꯒꯤ ꯚꯤꯗꯤꯑꯣꯒꯤ ꯀꯣꯃꯦꯟꯠ ꯁꯦꯛꯁꯟꯗ ꯀꯣꯃꯦꯟꯠ ꯇꯧꯔꯒ ꯍꯥꯏꯕꯤꯔꯛꯎ꯫ ꯏꯆꯤꯟ ꯏꯅꯥꯎꯁꯤꯡꯅ ꯀꯣꯔ ꯑꯃꯒꯤ ꯚꯦꯂꯨ ꯀꯌꯥ ꯑꯣꯏꯅꯤ ꯍꯥꯏꯕꯗꯨ ꯀꯣꯃꯦꯟꯠ ꯁꯦꯛꯁꯟꯗ ꯀꯣꯃꯦꯟꯠ ꯇꯧꯈ꯭ꯔꯦ ꯍꯥꯏ ꯇꯥꯔꯒꯗꯤ, ꯚꯤꯗꯤꯑꯣ ꯑꯁꯤꯁꯨ ꯂꯥꯏꯛ ꯇꯧꯕ ꯅꯈꯣꯏ ꯀꯥꯎꯕꯤꯒꯅꯨ꯫ ꯍꯧꯖꯤꯛ ꯃꯌꯥꯝꯁꯨ ꯋꯥꯂꯦꯠ ꯆꯦꯛ ꯇꯧꯔꯦ ꯍꯥꯏ ꯇꯥꯔꯒꯗꯤ ꯉꯁꯤꯒꯤ ꯚꯤꯗꯤꯑꯣ ꯑꯁꯤ ꯀꯟꯇꯤꯅ꯭ꯌꯨ ꯇꯧꯁꯤ꯫ ꯐ꯭ꯔꯦꯟꯁ, ꯉꯁꯤ ꯀꯣꯔꯒꯤ ꯚꯦꯂꯨ ꯑꯁꯨꯛ ꯑꯣꯏꯅꯤ ꯍꯥꯏꯕ ꯑꯩꯈꯣꯏ ꯀꯅꯥꯝꯇ ꯈꯜꯂꯨꯗꯦ꯫ ꯑꯗꯨꯃꯛꯄꯨ ꯃꯃꯥꯡꯒꯤ ꯚꯤꯗꯤꯑꯣ ꯀꯌꯥ ꯑꯃꯗ ꯃꯌꯦꯛ ꯁꯦꯡꯅ ꯍꯥꯏꯈ꯭ꯔꯕꯅꯤ, ꯀꯅꯥꯒꯨꯝꯕ ꯏꯆꯤꯟ ꯏꯅꯥꯎꯁꯤꯡꯅ ꯐ꯭ꯔꯤꯗ ꯁꯇꯣꯁꯤ ꯑꯦꯄ꯭ꯂꯤꯀꯦꯁꯟꯗꯒꯤ ꯀꯣꯔ ꯑꯃ ꯅꯠꯇ꯭ꯔꯒ ꯑꯗꯨꯗꯒꯤꯁꯨ ꯂꯤꯛꯅ, ꯍꯥꯏꯕꯗꯤ 0.1 ꯀꯣꯔ ꯈꯛꯇꯪ ꯑꯣꯏꯔꯕꯁꯨ ꯐ꯭ꯔꯤꯗ ꯃꯥꯏꯅꯤꯡ ꯇꯧꯍꯧꯔꯤ ꯍꯥꯏ ꯇꯥꯔꯒꯗꯤ, ꯀꯅꯥꯒꯨꯝꯕ ꯏꯆꯤꯟ ꯏꯅꯥꯎꯁꯤꯡꯒꯤ ꯋꯥꯂꯦꯠꯇ ꯀꯣꯔ ꯑꯃ ꯂꯩ ꯍꯥꯏ ꯇꯥꯔꯒꯗꯤ, ꯉꯁꯤꯒꯤ ꯃꯇꯝꯗ ꯂꯥꯛꯄꯇꯤ ꯍꯥꯏꯕꯗꯨꯗꯤ ꯁꯤꯌꯣꯔꯅꯤ꯫ ꯐ꯭ꯔꯦꯟꯁ, ꯃꯇꯝ ꯍꯥꯏꯕꯗꯨ ꯂꯦꯞꯄ ꯅꯥꯏꯕ ꯅꯠꯇꯦ꯫ ꯑꯩꯒꯤꯗꯃꯛꯇ ꯃꯇꯝꯅ ꯉꯥꯏꯒꯗꯕꯁꯨ ꯅꯠꯇꯦ꯫ ꯍꯜꯂꯛꯄ ꯌꯥꯔꯔꯣꯏꯗꯕ ꯑꯗꯨꯒꯤ ꯃꯔꯝꯗ ꯈꯜꯂꯨꯔꯒꯁꯨ ꯀꯥꯟꯅꯒꯗꯕ ꯅꯠꯇꯦ꯫ ꯑꯗꯨꯃꯛꯄꯨ ꯏꯆꯤꯟ ꯏꯅꯥꯎꯁꯤꯡꯅ ꯀꯣꯔ ꯃꯥꯏꯅꯤꯡ ꯇꯧꯍꯧꯗꯦ ꯍꯥꯏ ꯇꯥꯔꯒꯁꯨ ꯅꯤꯡꯉꯝꯗꯕ ꯇꯧꯕꯤꯒꯅꯨ꯫ ꯗꯦꯁꯀ꯭ꯔꯤꯞꯁꯟꯗ ꯌꯥꯎꯔꯤꯕ ꯂꯤꯡꯛ ꯑꯁꯤꯗ ꯅꯈꯣꯏ ꯆꯪꯉꯒ ꯁꯇꯣꯁꯤ ꯑꯦꯄ꯭ꯂꯤꯀꯦꯁꯟꯗ ꯉꯁꯤꯃꯛ, ꯍꯧꯖꯤꯛꯃꯛ ꯔꯦꯖꯤꯁꯇ꯭ꯔꯦꯁꯟ ꯇꯧꯕꯤꯌꯨ꯫ ꯑꯗꯨꯒ ꯉꯁꯤꯗꯒꯤ ꯁꯇꯣꯁꯤ ꯑꯦꯄ꯭ꯂꯤꯀꯦꯁꯟꯗ ꯂꯥꯛꯄ ꯏꯌꯔꯗ꯭ꯔꯣꯞꯇ ꯅꯈꯣꯏ ꯁꯔꯨꯛ ꯌꯥꯕꯤꯌꯨ꯫ ꯐ꯭ꯌꯨꯆꯔꯗ ꯁꯇꯣꯁꯤ ꯑꯦꯄ꯭ꯂꯤꯀꯦꯁꯟꯗ ꯑꯆꯧ ꯑꯆꯧꯕ ꯏꯌꯔꯗ꯭ꯔꯣꯞ, ꯖꯦꯅ꯭ꯋꯤꯟ ꯑꯣꯏꯕ ꯏꯌꯔꯗ꯭ꯔꯣꯞ ꯀꯌꯥ ꯑꯃꯗ ꯅꯈꯣꯏ ꯁꯔꯨꯛ ꯌꯥꯕꯤꯌꯨ꯫ ꯀ꯭ꯔꯤꯞꯇꯣꯗꯒꯤ ꯑꯔꯅꯤꯡ ꯇꯧꯕꯤꯌꯨ꯫ ꯅꯣꯡꯃꯒꯤ ꯂꯦꯞꯇꯅ ꯑꯩꯈꯣꯏ ꯃꯣꯕꯥꯏꯜ ꯍꯥꯡꯉꯒ, ꯍꯥꯏꯕꯗꯤ ꯁꯇꯣꯁꯤ ꯑꯦꯄ꯭ꯂꯤꯀꯦꯁꯟ ꯍꯥꯡꯉꯒ ꯐ꯭ꯔꯤꯗ ꯔꯤꯋꯥꯔꯗ ꯀ꯭ꯂꯦꯝ ꯇꯧꯕ, ꯑꯁꯤ ꯌꯥꯝꯅ ꯂꯨꯕ ꯊꯕꯛꯅꯤ ꯍꯥꯏꯅ ꯈꯜꯂꯒꯗꯤ ꯏꯆꯤꯟ ꯏꯅꯥꯎꯁꯤꯡꯅ ꯗꯤꯁꯥꯏꯠ ꯇꯧꯕꯤꯔꯣ꯫ ꯍꯧꯖꯤꯛ ꯃꯌꯥꯝꯁꯨ ꯁꯇꯣꯁꯤ ꯑꯦꯄ꯭ꯂꯤꯀꯦꯁꯟꯗ ꯔꯦꯖꯤꯁꯇ꯭ꯔꯦꯁꯟ ꯇꯧꯔꯝꯃꯅꯤ ꯍꯥꯏꯅ ꯈꯜꯂꯤ꯫ ꯐ꯭ꯔꯦꯟꯁ, ꯈ꯭ꯋꯥꯏꯗꯒꯤ ꯏꯝꯄꯣꯔꯇꯦꯟ ꯑꯃꯅ ꯀꯣꯔꯒꯤ ꯑꯅꯧꯕ ꯑꯞꯗꯦꯠ ꯂꯥꯛꯇ꯭ꯔꯤ ꯐꯥꯎꯕ ꯉꯁꯤ ꯑꯩꯈꯣꯏꯅ ꯔꯤꯁꯤꯚ ꯑꯣꯏꯔꯤꯕ 0.1 ꯀꯣꯔ ꯑꯁꯤ ꯑꯩꯈꯣꯏ ꯑꯦꯛꯁꯆꯦꯟꯖꯇ ꯈꯪꯗꯦ, ꯑꯇꯩ ꯑꯇꯣꯞꯄ ꯋꯥꯂꯦꯠꯇ ꯇ꯭ꯔꯥꯟꯁꯐꯔ ꯀꯩꯗꯧꯅ ꯇꯧꯔꯣꯏꯗꯕꯅꯤ꯫ ꯉꯁꯤ ꯑꯩꯈꯣꯏꯅ ꯐꯪꯉꯤꯕ 0.1 ꯀꯣꯔ ꯑꯁꯤ ꯁꯨꯞꯅꯇꯒꯤ ꯒꯦꯁ ꯐꯤꯒꯤꯗꯃꯛꯇ ꯔꯤꯁꯤꯚ ꯑꯣꯏꯔꯤꯕꯅꯤ꯫ ꯑꯩꯈꯣꯏꯅ ꯋꯥꯂꯦꯠ ꯑꯃꯗꯒꯤ ꯋꯥꯂꯦꯠ ꯑꯃꯗ ꯇ꯭ꯔꯥꯟꯁꯐꯔ ꯇꯧꯕ ꯃꯇꯝꯗ ꯒꯦꯁ ꯐꯤ ꯄꯤꯕ ꯃꯊꯧ ꯇꯥꯏ꯫ ꯒꯦꯁ ꯐꯤꯒꯤꯗꯃꯛꯇ ꯀꯣꯔꯒꯤ ꯃꯥꯏꯀꯩꯗꯒꯤ ꯑꯦꯌꯔꯗ꯭ꯔꯣꯞ ꯑꯣꯏꯅ ꯄꯤꯔꯤꯕꯅꯤ꯫ ꯑꯁꯤꯒꯤ ꯑꯦꯃꯥꯎꯟ ꯑꯁꯤ ꯑꯩꯈꯣꯏ ꯀꯩꯗꯧꯅꯨꯡꯗ ꯇ꯭ꯔꯥꯟꯁꯐꯔ ꯇꯧꯔꯣꯏꯗꯕꯅꯤ꯫ ꯀꯣꯔꯒꯤ ꯑꯞꯗꯦꯠ ꯂꯥꯛꯇ꯭ꯔꯤ ꯐꯥꯎꯕ ꯅꯈꯣꯏ ꯋꯦꯠ ꯇꯧꯕꯤꯌꯨ꯫ ꯐ꯭ꯔꯦꯟꯁ, ꯑꯩ ꯍꯧꯖꯤꯛ ꯀꯣꯔ ꯗꯥꯎꯒꯤ ꯑꯣꯐꯤꯁꯤꯌꯦꯜ ꯇ꯭ꯋꯤꯇꯔ ꯍꯦꯟꯗꯜꯗ ꯑꯩ ꯂꯥꯛꯑꯦ꯫ ꯑꯁꯤꯗ ꯈ꯭ꯋꯥꯏꯗꯒꯤ ꯃꯊꯛꯇ ꯄꯨꯡ 9 ꯃꯃꯥꯡꯒꯤ ꯇ꯭ꯋꯤꯠꯅꯤ, "Core airdrop tomorrow, February 8, 12 PM UTC"꯫ ꯑꯩ ꯃꯃꯥꯡꯗꯁꯨ ꯍꯥꯏꯈ꯭ꯔꯕꯅꯤ, ꯐꯦꯕ꯭ꯔꯨꯋꯥꯔꯤꯒꯤ ꯇꯥꯔꯤꯛ 8, 12 PM UTC ꯇꯥꯏꯃꯤꯡꯗ ꯑꯩꯈꯣꯏꯅ ꯉꯁꯤ ꯃꯥꯏꯅꯤꯡ ꯇꯧꯖꯈꯤꯕ, ꯍꯥꯏꯕꯗꯤ 100 ꯀꯣꯔ ꯀꯣꯏꯟ ꯑꯩꯈꯣꯏꯅ ꯃꯥꯏꯅꯤꯡ ꯇꯧꯖꯈꯤ ꯍꯥꯏ ꯇꯥꯔꯒꯗꯤ, 100 ꯀꯣꯔ ꯀꯣꯏꯟꯒꯤ 75%ꯗꯤ ꯑꯩꯈꯣꯏ ꯂꯣꯛ ꯂꯩꯅꯤ, ꯑꯗꯨꯒ 25% ꯑꯦꯌꯔꯗ꯭ꯔꯣꯞ ꯑꯣꯏꯅ ꯑꯩꯈꯣꯏ ꯋꯥꯂꯦꯠꯇ ꯔꯤꯁꯤꯚ ꯑꯣꯏꯅꯤ꯫ ꯑꯩ ꯃꯃꯥꯡꯒꯤ ꯚꯤꯗꯤꯑꯣꯗꯁꯨ ꯍꯟꯅ ꯍꯟꯅ ꯍꯥꯏꯈ꯭ꯔꯕꯅꯤ, MEXC, ꯑꯗꯨꯒꯤ ꯃꯇꯨꯡꯗ Gate.io, hobby global, ꯍꯥꯏꯕꯗꯤ ꯋꯥꯔꯜꯒꯤ ꯑꯆꯧ ꯑꯆꯧꯕ ꯀ꯭ꯔꯤꯞꯇꯣ ꯑꯦꯛꯁꯆꯦꯟꯖ ꯀꯌꯥ ꯑꯃꯗ ꯑꯣꯜꯔꯦꯗꯤ ꯀꯣꯔ ꯀꯣꯏꯟ ꯂꯤꯁꯇꯤꯡ ꯇꯧꯈ꯭ꯔꯕꯅꯤ꯫ ꯂꯤꯁꯇꯤꯡ ꯇꯧꯔꯦ, ꯑꯗꯨꯃꯛꯄꯨ ꯇ꯭ꯔꯦꯗꯤꯡ ꯁ꯭ꯇꯥꯔꯠ ꯑꯣꯏꯗ꯭ꯔꯤ꯫ ꯇ꯭ꯔꯦꯗꯤꯡ ꯁ꯭ꯇꯥꯔꯠ ꯏꯟꯗꯤꯌꯥꯒꯤ ꯇꯥꯏꯃꯤꯡꯗ ꯁꯟꯗꯥ ꯃꯇꯨꯡ ꯄꯨꯡ 5:30ꯗꯒꯤ ꯇ꯭ꯔꯦꯗꯤꯡ ꯁ꯭ꯇꯥꯔꯠ ꯑꯣꯏꯗꯣꯏꯅꯤ꯫ ꯍꯧꯖꯤꯛ ꯍꯧꯖꯤꯛꯃꯛꯇꯤ ꯇ꯭ꯔꯦꯗꯤꯡ ꯁ꯭ꯇꯥꯔꯠ ꯑꯣꯏꯗ꯭ꯔꯤ, ꯑꯗꯨꯃꯛꯄꯨ ꯑꯆꯧ ꯑꯆꯧꯕ ꯑꯦꯛꯁꯆꯦꯟꯖ ꯀꯌꯥ ꯑꯃꯗ ꯀꯣꯔ ꯀꯣꯏꯟ ꯂꯤꯁꯇꯤꯡ ꯑꯣꯏꯈ꯭ꯔꯕꯅꯤ꯫ ꯑꯗꯨꯒ ꯀꯣꯏꯟ ꯃꯥꯔꯀꯦꯠ ꯀꯦꯞ ꯀꯣꯏꯟꯒꯤ ꯀꯣꯗꯁꯨ ꯀꯣꯔ ꯀꯣꯏꯟ ꯂꯤꯁꯇꯤꯡ ꯑꯣꯏꯔꯕꯅꯤ꯫ ꯍꯧꯖꯤꯛ ꯍꯧꯖꯤꯛꯀꯤ ꯑꯣꯏꯅꯗꯤ ꯔꯤꯚ꯭ꯌꯨꯗ ꯂꯩꯔꯤꯕꯅꯤ꯫ ꯑꯦꯛꯁꯆꯦꯟꯖꯇ ꯂꯤꯁꯇꯤꯡ ꯑꯣꯏꯗꯨꯅ ꯇ꯭ꯔꯦꯗꯤꯡ ꯁ꯭ꯇꯥꯔꯠ ꯑꯣꯏꯔꯕꯒꯤ ꯃꯇꯨꯡꯗ ꯀꯣꯏꯟ ꯃꯥꯔꯀꯦꯠ ꯀꯦꯞ ꯑꯗꯨꯒ ꯀꯣꯏꯟ ꯀꯣꯗꯁꯨ ꯑꯞꯗꯦꯠ ꯄꯨꯝꯅꯃꯛ ꯎꯕ ꯐꯪꯒꯅꯤ꯫ ꯑꯩ ꯍꯟꯅ ꯑꯃꯨꯛꯀ ꯍꯥꯏꯔꯤꯕꯁꯤꯅꯤ, ꯀꯣꯔ ꯗꯥꯎꯒꯤ ꯃꯥꯏꯀꯩꯗꯒꯤ, ꯍꯥꯏꯕꯗꯤ ꯀꯣꯔ ꯗꯥꯎꯒꯤ ꯑꯣꯐꯤꯁꯤꯌꯦꯜ ꯇ꯭ꯋꯤꯇꯔ ꯍꯦꯟꯗꯜꯗ ꯑꯞꯗꯦꯠ ꯂꯥꯛꯇ꯭ꯔꯤ ꯐꯥꯎꯕ ꯅꯈꯣꯏ ꯑꯟꯑꯣꯊꯣꯔꯥꯏꯖ ꯑꯦꯛꯇꯤꯚꯤꯇꯤ ꯇꯧꯕꯤꯒꯅꯨ꯫ ꯑꯗꯨꯒ 0.1 ꯑꯩꯈꯣꯏꯅ ꯉꯁꯤ ꯔꯤꯁꯤꯚ ꯑꯣꯏꯔꯤꯕ ꯑꯁꯤ ꯁꯨꯞꯅꯇꯒꯤ ꯒꯦꯁ ꯐꯤꯒꯤ ꯑꯣꯏꯅ ꯔꯤꯁꯤꯚ ꯑꯣꯏꯔꯤꯕꯅꯤ꯫ ꯅꯈꯣꯏ ꯑꯁꯤ ꯇ꯭ꯔꯥꯟꯁꯐꯔ ꯇꯧꯒꯦ ꯍꯥꯏꯅ ꯀꯩꯗꯧꯅꯨꯡꯗ ꯈꯟꯒꯅꯨ꯫ ꯑꯗꯨꯒ ꯍꯧꯖꯤꯛꯁꯨ ꯏꯆꯤꯟ ꯏꯅꯥꯎꯁꯤꯡꯅ ꯀꯣꯔ ꯃꯥꯏꯅꯤꯡ ꯃꯤꯁ ꯇꯧꯈ꯭ꯔꯦ ꯍꯥꯏꯔꯒꯗꯤ ꯍꯧꯖꯤꯛꯁꯨ ꯃꯇꯝ ꯂꯩꯔꯤ꯫ ꯁꯇꯣꯁꯤ ꯑꯦꯄ꯭ꯂꯤꯀꯦꯁꯟꯗ ꯅꯈꯣꯏ ꯔꯦꯖꯤꯁꯇꯔ ꯇꯧꯕꯤꯌꯨ꯫ ꯍꯧꯖꯤꯛ ꯑꯦꯌꯔꯗ꯭ꯔꯣꯞꯀꯤ ꯄ꯭ꯔꯣꯒ꯭ꯔꯥꯝ ꯆꯠꯂꯤꯕꯅꯤ, ꯑꯦꯌꯔꯗ꯭ꯔꯣꯞꯇ ꯅꯈꯣꯏ ꯄꯥꯔꯇꯤꯁꯤꯄꯦꯠ ꯇꯧꯕꯤꯌꯨ꯫ ꯏꯆꯤꯟ ꯏꯅꯥꯎ ꯃꯔꯨꯞ ꯃꯄꯥꯡꯁꯤꯡꯗ ꯁꯤꯌꯔ ꯇꯧ꯫ ꯔꯤꯌꯦꯜ ꯕꯤꯠꯀꯣꯏꯟ ꯅꯈꯣꯏ ꯀ꯭ꯂꯦꯝ ꯇꯧ꯫ ꯁꯥꯇꯣꯁꯤ ꯑꯦꯄ꯭ꯂꯤꯀꯦꯁꯟꯗ ꯂꯦꯞꯇꯅ ꯑꯐ ꯑꯐꯕ ꯖꯦꯅꯨꯏꯟ ꯑꯣꯏꯕ ꯏꯌꯔꯗ꯭ꯔꯣꯞ ꯀꯌꯥ ꯑꯃ ꯔꯤꯁꯤꯚ ꯑꯣꯏꯅꯤ꯫ ꯐ꯭ꯔꯦꯟꯁ, ꯃꯊꯪꯒꯤ ꯑꯞꯗꯦꯠ ꯑꯁꯤꯗꯤ ꯑꯩ ꯁꯥꯇꯣꯁꯤ ꯑꯦꯄ꯭ꯂꯤꯀꯦꯁꯟꯗ ꯂꯥꯛꯀꯦ꯫ ꯑꯩ ꯍꯧꯖꯤꯛ ꯁꯥꯇꯣꯁꯤ ꯃꯥꯏꯅꯤꯡ ꯑꯦꯄ꯭ꯂꯤꯀꯦꯁꯟꯗ ꯂꯥꯛꯑꯦ꯫ ꯁꯤꯗ ꯀ꯭ꯂꯦꯝꯒꯤ ꯑꯣꯞꯁꯟ ꯐꯪꯉꯤ꯫ ꯁꯤꯝꯄ꯭ꯂꯤ ꯀ꯭ꯂꯦꯝꯒꯤ ꯑꯣꯞꯁꯟꯁꯤꯗ ꯀ꯭ꯂꯤꯛ ꯇꯧꯔꯒ, ꯍꯥꯏꯕꯗꯤ ꯑꯩꯅ ꯔꯤꯋꯥꯔꯗꯇ ꯐꯪꯉꯤꯕ ꯀꯣꯏꯟꯁꯤꯡ ꯑꯁꯤ ꯑꯩꯈꯣꯏ ꯀ꯭ꯂꯦꯝ ꯇꯧꯒꯗꯕ ꯑꯁꯤ ꯈꯛꯇꯅꯤ ꯊꯕꯛ ꯍꯥꯏꯕꯕꯨ꯫ ꯑꯩ ꯍꯧꯖꯤꯛ ꯋꯥꯂꯦꯠꯀꯤ ꯑꯣꯞꯁꯟꯗ ꯂꯥꯛꯀꯦ꯫ ꯋꯥꯂꯦꯠꯀꯤ ꯑꯣꯞꯁꯟꯗ ꯂꯥꯛꯑꯕ ꯃꯇꯨꯡꯗ ꯑꯁꯤꯗ ꯈ꯭ꯋꯥꯏꯗꯒꯤ ꯃꯊꯛꯇ ꯕꯤꯠꯀꯣꯏꯟ ꯕꯦꯂꯦꯟꯁꯇ 0.00014 ꯑꯩꯒꯤ ꯕꯤꯠꯀꯣꯏꯟ ꯕꯦꯂꯦꯟꯁꯅꯤ꯫ ꯑꯗꯨꯒꯤ ꯃꯇꯨꯡꯗ ꯃꯈꯥꯗ ꯀꯣꯔꯒꯤ ꯕꯦꯂꯦꯟꯁ ꯍꯧꯖꯤꯛ 0ꯅꯤ꯫ ꯑꯦꯚꯥꯏꯂꯦꯕꯜꯗꯁꯨ 0, ꯑꯗꯨꯒ ꯑꯁꯤꯗ ꯐ꯭ꯔꯣꯖꯟꯗ ꯃꯥꯏꯅꯤꯡ ꯇꯧꯖꯈꯤꯕ ꯀꯣꯏꯟ ꯈꯨꯗꯤꯡꯃꯛ ꯍꯧꯖꯤꯛ ꯐ꯭ꯔꯣꯖꯟꯗ ꯂꯩꯔꯦ꯫ ꯑꯁꯤꯗꯒꯤ ꯀꯣꯔ ꯗꯥꯎꯒꯤ ꯃꯥꯏꯀꯩꯗꯒꯤ 75%ꯇꯤ ꯂꯣꯛ ꯑꯣꯏꯅ ꯂꯩꯅꯤ, ꯑꯗꯨꯒꯤ ꯃꯇꯨꯡꯗ 25% ꯏꯌꯔꯗ꯭ꯔꯣꯞ ꯑꯣꯏꯅ ꯑꯩꯈꯣꯏꯗ ꯗꯤꯁꯇ꯭ꯔꯤꯕ꯭ꯌꯨꯠ ꯇꯧꯅꯤ꯫ ꯑꯁꯤꯒꯤꯗꯃꯛꯇ ꯅꯈꯣꯏ ꯀꯔꯤꯝꯇ ꯆꯤꯡꯅꯕꯤꯒꯅꯨ꯫ ꯉꯁꯤ ꯇꯥꯔꯤꯛ 8 UTC ꯇꯥꯏꯃꯤꯡꯗ, 12 PM UTC ꯇꯥꯏꯃꯤꯡꯗ ꯑꯩꯈꯣꯏꯒꯤ 25%, ꯍꯥꯏꯕꯗꯤ ꯑꯩꯈꯣꯏꯅ ꯐꯪꯒꯗꯕ 25% ꯑꯩꯈꯣꯏꯒꯤ ꯋꯥꯂꯦꯠꯇ ꯔꯤꯁꯤꯚ ꯑꯣꯏꯅꯤ꯫ ꯑꯗꯨꯒ ꯑꯍꯨꯝꯁꯨꯕ ꯑꯞꯗꯦꯠ ꯀꯔꯤꯅꯣ ꯍꯥꯏ ꯇꯥꯔꯒꯗꯤ, ꯑꯩ ꯍꯧꯖꯤꯛ ꯋꯥꯂꯦꯠꯇ ꯂꯥꯛꯀꯦ꯫ ꯍꯟꯅ ꯑꯃꯨꯛꯀ ꯋꯥꯂꯦꯠꯇ ꯂꯥꯛꯑꯦ꯫ ꯑꯗꯨꯒꯤ ꯃꯇꯨꯡꯗ ꯀꯣꯔꯒꯤ ꯑꯣꯞꯁꯟꯗ ꯀ꯭ꯂꯤꯛ ꯇꯧꯔꯕ ꯃꯇꯨꯡꯗ ꯑꯁꯤꯗ ꯂꯤꯡꯛ ꯋꯤꯗ꯭ꯔꯣꯜ ꯑꯦꯗ꯭ꯔꯦꯁ, ꯑꯩ ꯍꯧꯖꯤꯛ ꯂꯤꯡꯛ ꯑꯁꯤꯗ ꯀ꯭ꯂꯤꯛ ꯇꯧꯒꯦ꯫ ꯑꯁꯤꯗ ꯑꯩꯈꯣꯏꯒꯤ ꯃꯥꯡꯗ ꯄꯣꯞ ꯑꯞ ꯑꯃ ꯂꯥꯛꯑꯦ, "The available quantity is 0", ꯍꯥꯏꯕꯗꯤ ꯀꯣꯔ ꯑꯦꯚꯥꯏꯂꯦꯕꯜ ꯀ꯭ꯋꯥꯟꯇꯤꯇꯤ 0ꯅꯤ꯫ "No need to link withdrawal address", withdrawal address link ꯇꯧꯕꯒꯤ ꯃꯊꯧ ꯇꯥꯗ꯭ꯔꯦ꯫ ꯑꯩ ꯃꯃꯥꯡꯗꯁꯨ ꯑꯞꯗꯦꯠ ꯈꯨꯗꯤꯡꯃꯛ ꯀ꯭ꯂꯤꯌꯔ ꯑꯣꯏꯅ ꯍꯥꯏꯖꯈ꯭ꯔꯕꯅꯤ꯫ ꯇꯥꯔꯤꯛ 6 ꯐꯥꯎꯕꯒꯤ ꯃꯅꯨꯡꯗ ꯑꯩꯈꯣꯏꯅ ꯋꯤꯗ꯭ꯔꯣꯜ ꯑꯦꯗ꯭ꯔꯦꯁ ꯂꯤꯡꯛ ꯇꯧꯗ꯭ꯔꯦ ꯍꯥꯏ ꯇꯥꯔꯒꯗꯤ, ꯉꯁꯤꯒꯤ ꯃꯇꯨꯡꯗ ꯋꯤꯗ꯭ꯔꯣꯜ ꯑꯦꯗ꯭ꯔꯦꯁ ꯂꯤꯡꯛ ꯇꯧꯕꯒꯤ ꯑꯣꯞꯁꯟ ꯐꯪꯉꯔꯣꯏ꯫ ꯑꯗꯨꯃꯛꯄꯨ ꯀꯅꯥꯒꯨꯝꯕ ꯏꯆꯤꯟ ꯏꯅꯥꯎꯁꯤꯡ ꯋꯤꯗ꯭ꯔꯣꯜ ꯑꯦꯗ꯭ꯔꯦꯁ ꯂꯤꯡꯛ ꯇꯧꯍꯧꯗ꯭ꯔꯦ ꯍꯥꯏ ꯇꯥꯔꯒꯗꯤ, ꯃꯦꯒꯤ ꯇꯥꯔꯤꯛ 15 ꯐꯥꯎꯕ ꯅꯈꯣꯏ ꯋꯦꯠ ꯇꯧꯕꯤꯌꯨ꯫ ꯃꯦꯒꯤ ꯇꯥꯔꯤꯛ 15ꯒꯤ ꯃꯇꯨꯡꯗ ꯋꯤꯗ꯭ꯔꯣꯜ ꯑꯦꯗ꯭ꯔꯦꯁ ꯂꯤꯡꯛ ꯇꯧꯕꯒꯤ ꯑꯣꯞꯁꯟ ꯍꯟꯅ ꯑꯃꯨꯛꯀ ꯂꯥꯛꯀꯅꯤ꯫ ꯂꯤꯡꯛ ꯇꯧꯈ꯭ꯔꯦ ꯍꯥꯏ ꯇꯥꯔꯒꯗꯤ ꯈ꯭ꯋꯥꯏꯗꯒꯤ ꯕꯦꯁꯅꯤ꯫ ꯂꯤꯡꯛ ꯇꯧꯍꯧꯗꯦ ꯍꯥꯏ ꯇꯥꯔꯒꯗꯤ ꯃꯦꯒꯤ ꯇꯥꯔꯤꯛ 15 ꯑꯁꯤ ꯐꯥꯎꯕ ꯅꯈꯣꯏ ꯋꯦꯠ ꯇꯧꯕ ꯇꯥꯅꯤ꯫ ꯏꯆꯤꯟ ꯏꯅꯥꯎꯁꯤꯡꯅ ꯐꯣꯂꯣ ꯇꯧꯒꯗꯧꯔꯤꯕ ꯄꯦꯖ ꯑꯗꯨ ꯑꯁꯤꯅꯤ꯫ ꯑꯁꯤꯗ ꯂꯥꯛꯄ ꯑꯞꯗꯦꯠ ꯈꯨꯗꯤꯡꯃꯛ ꯅꯈꯣꯏ ꯐꯣꯂꯣ ꯇꯧꯕꯤꯌꯨ꯫ ꯉꯁꯤꯒꯤ ꯚꯤꯗꯤꯑꯣ ꯑꯁꯤ ꯏꯆꯤꯟ ꯏꯅꯥꯎꯁꯤꯡꯒꯤ ꯏꯟꯐꯣꯔꯃꯦꯇꯤꯞ ꯑꯃꯗꯤ ꯍꯥꯏꯕꯗꯤ ꯀꯥꯟꯅꯒꯗꯕ ꯚꯤꯗꯤꯑꯣꯅꯤ ꯈꯜꯂꯒꯗꯤ, ꯏꯆꯤꯟ ꯏꯅꯥꯎꯁꯤꯡꯅ ꯚꯤꯗꯤꯑꯣ ꯑꯁꯤꯕꯨ ꯂꯥꯏꯛ ꯇꯧꯔꯛꯄ ꯀꯥꯎꯕꯤꯒꯅꯨ꯫ ꯂꯣꯏꯅꯅ ꯃꯅꯤꯄꯨꯔꯤ ꯒ꯭ꯌꯥꯟ ꯆꯦꯅꯦꯜꯗ ꯑꯍꯥꯟꯕ ꯑꯣꯏꯅ ꯚꯤꯗꯤꯑꯣ ꯌꯦꯡꯉꯤꯕꯅꯤ ꯍꯥꯏ ꯇꯥꯔꯒꯗꯤ, ꯃꯅꯤꯄꯨꯔꯤ ꯒ꯭ꯌꯥꯟ ꯆꯦꯅꯦꯜ ꯑꯁꯤꯕꯨ ꯁꯕꯁꯀ꯭ꯔꯥꯏꯕ ꯇꯧꯗꯨꯅ ꯁꯄꯣꯔꯠ ꯇꯧꯕꯤꯔꯣ꯫ Thanks for watching. Jai Hind, Jai Bharat.